ꯑꯩꯁꯦ ꯊꯕꯛ ꯑꯃ ꯆꯠꯂꯨꯕꯅꯤ꯫ ꯇꯦꯔꯥ ꯕꯖꯥꯔꯗꯅꯦ, ꯂꯝꯕꯤꯗ ꯁꯨꯝ ꯃꯩꯒ ꯌꯥꯝ ꯊꯥꯜꯂꯦ, ꯀꯩꯅꯣꯝ ꯇꯧꯋꯦꯅ ꯌꯦꯡꯉꯦ꯫ ꯑꯗꯨꯒ ꯏꯝꯐꯥꯜ ꯀꯩꯊꯦꯜ ꯍꯥꯏꯕ꯭ꯔꯥ ꯀꯩꯅꯣꯝ ꯍꯥꯏꯀꯣ, ꯃꯌꯥꯝꯁꯦ ꯌꯦꯡꯃꯤꯟꯅꯧꯁꯤ ꯂꯥꯛꯑꯣꯅꯦ, ꯀꯩ ꯇꯧꯒꯦꯅ꯫ ꯑꯗꯣ ꯊꯦꯡꯗꯤ ꯊꯦꯡꯖꯜꯂꯛꯑꯦꯀꯣ ꯍꯧꯖꯤꯛꯁꯦ꯫ ꯑꯩꯅ ꯍꯪꯉꯤ ꯈꯪꯗꯦꯕ ꯃꯦꯂꯥ ꯇꯧꯔꯤꯁꯦ, ꯑꯗꯨꯒ ꯂꯝꯕꯤꯗ ꯆꯠꯂꯀꯥꯟ ꯊꯦꯡꯅꯕꯁꯤꯗ꯫ ꯃꯆꯨ ꯃꯥꯟꯅꯗ꯭ꯔꯦ, ꯄꯥꯏꯃꯟꯗꯅ꯫ ꯂꯥꯛꯑꯣ꯫ ꯌꯥꯝ ꯇꯧ, ꯇꯦꯗꯤ ꯕꯦꯒ ꯑꯉꯥꯡꯒꯤꯅꯤꯀꯣ꯫ ꯃꯤ ꯑꯗꯨꯝ ꯌꯥꯝ ꯂꯥꯛꯏꯅꯦ꯫ ꯑꯩ ꯅꯍꯥꯟꯒꯩ ꯇꯧꯔꯤ ꯈꯪꯗꯦ ꯍꯥꯏꯕ, ꯑꯗꯣ ꯉꯁꯤ ꯂꯝꯕꯤ ꯎꯔꯛꯄ ꯃꯩ ꯌꯥꯝ ꯊꯥꯜꯂꯦ, ꯀꯩꯅꯣꯅꯦ ꯌꯦꯡꯁꯤꯜꯂꯨ ꯀꯥꯟꯗ꯫ ꯂꯂꯣꯟꯕꯤ ꯋꯥꯁꯛ ꯅꯠꯇꯦ, ꯂꯥꯎꯔꯤ ꯀꯟꯅ꯫ ꯃꯤ ꯌꯥꯝ ꯆꯤꯜꯂꯦ ꯁ꯭ꯋꯥꯏꯗꯗꯤ꯫ 100 100 ꯍꯥꯏ, ꯑꯃ ꯂꯧꯕꯗ ꯑꯃ ꯍꯥꯞꯄꯦ ꯍꯥꯏ, ꯂꯂꯣꯟꯕꯤ ꯋꯥꯁꯛ ꯅꯠꯇꯦꯀꯣ ꯍꯥꯏ꯫ ꯑꯁꯦꯡꯕꯩꯅꯦꯅ ꯁꯣꯝꯗ ꯆꯥꯐꯝ ꯊꯛꯐꯝ ꯃꯌꯥꯝ ꯂꯩꯔꯦ꯫ ꯅꯨꯄꯤꯁꯤꯡꯒꯤ ꯐꯤꯔꯣꯜ ꯌꯥꯝ ꯌꯣꯜꯂꯦ, ꯁꯅꯥ ꯂꯨꯄꯥꯁꯨ ꯌꯥꯝ ꯌꯣꯜꯂꯦ꯫ ꯁꯥꯟꯅꯄꯣꯠꯀꯁꯨ ꯌꯥꯝ ꯌꯣꯜꯂꯦ꯫ ꯁꯤꯗ꯫ ꯑꯉꯥꯡꯒꯤꯗꯤ ꯌꯥꯝ ꯂꯩꯔꯦꯀꯣ꯫ ꯑꯉꯥꯡꯒꯤ ꯅꯨꯡꯉꯥꯏꯖꯕꯤꯗꯨ ꯑꯣꯏꯔꯦꯀꯣ꯫ ꯁꯥꯟꯅꯔꯤ꯫ ꯑꯉꯥꯡ ꯃꯌꯥꯝ ꯊꯤ ꯅꯨꯡꯉꯥꯏꯖꯔꯦꯀꯣ꯫ ꯋꯥꯡꯈ꯭ꯔꯕꯁꯤꯗ ꯀꯥꯏꯁꯦ ꯀꯤꯒ ꯀꯤꯄꯣꯠꯇꯦ ꯇꯧꯔꯤ ꯃꯌꯥꯝꯁꯦ ꯌꯦꯡꯉꯣ꯫ ꯅꯥꯟꯊꯔꯛꯏ꯫ ꯐꯅꯕꯨ ꯆꯥꯎꯋꯤꯅꯦ, ꯌꯥꯝ ꯄꯤꯛꯄꯒꯗꯤ ꯃꯥꯜꯂꯦ, ꯑꯗꯨꯒ ꯖꯒꯥꯁꯦ ꯐꯅꯌꯥꯝ ꯆꯥꯎ ꯂꯩꯔꯝꯃꯦ ꯍꯥꯏꯕ꯫ ꯑꯁ, ꯑꯩꯒꯤ ꯆꯦꯍꯔꯥꯁꯤꯗꯤ ꯃꯌꯥꯝ ꯁꯥꯎ ꯌꯥꯗꯦ꯫ ꯊꯕꯛ ꯍꯜꯂꯛꯄꯒꯤꯀꯣ꯫ ꯃꯦꯀꯞꯅ ꯐꯖꯕꯤ ꯍꯥꯏꯕ ꯇꯥꯗ꯭ꯔꯣꯕ ꯈꯪꯗꯦ꯫ ꯀꯦꯗ꯭ꯔꯗꯤ ꯌꯦꯡ ꯌꯥꯗ꯭ꯔꯦ ꯍꯥꯏꯕ꯫ ꯃꯥꯏꯅ ꯃꯔꯣꯟ ꯄꯣꯝꯃ ꯆꯥꯎꯔꯤꯕ꯫ ꯍꯨꯃꯥꯡꯁꯨ ꯌꯥꯝ ꯁꯧꯋꯦ꯫ ꯁꯥꯏ ꯌꯥꯝ꯫ ꯅꯣꯡꯉꯥꯟꯕꯗꯒꯤ ꯊꯣꯛꯂꯛꯄꯅꯦ꯫ ꯑꯗꯨꯕꯨꯗꯤ ꯑꯌꯨꯛꯀꯤ ꯄꯨꯡ ꯀꯩꯅꯣ ꯇꯧꯔꯒ, ꯄꯨꯡꯅꯦ 9ꯗꯒꯤ, 9:10 ꯍꯥꯏꯗꯣ, 10 ꯑꯗꯨꯋꯥꯏ ꯊꯣꯛꯂꯛꯄꯅꯦꯕꯀꯣ꯫ ꯑꯗꯨꯗꯨꯅ ꯁꯛꯐꯝꯁꯤꯗꯤ ꯐꯖꯔꯦ꯫ I am sorry ꯇꯥꯔꯦ ꯑꯩ ꯁꯛꯐꯝꯁꯦ꯫ ꯁ꯭ꯋꯥꯏꯗ ꯈꯤꯇꯪ ꯌꯦꯡ ꯌꯥꯕ꯭ꯔꯥ? ꯃꯩꯉꯥꯟ ꯈꯤꯇꯪ ꯐꯪꯕꯁꯦ ꯃꯌꯥꯝ꯫ ꯉꯥꯏꯍꯥꯛꯇꯪ ꯍꯪꯆꯤꯠ ꯂꯥꯡꯕꯗꯤ ꯅꯨꯡꯉꯥꯏꯌꯦ ꯃꯌꯥꯝꯁꯨꯀꯣ, ꯄꯣꯊꯥꯕ ꯑꯣꯏꯅ꯫ ꯁ꯭ꯀꯦꯠꯁ ꯂꯥꯏꯐꯇ ꯌꯦꯛꯄꯒꯤ ꯃꯤꯅꯤꯠ 15ꯗ ꯌꯦꯛꯄꯗꯣ ꯑꯗꯨꯁꯨ ꯂꯩꯍꯧꯋꯦ꯫ ꯑꯥꯗ ꯃꯤ ꯌꯥꯝ ꯆꯤꯜꯂꯦ ꯁꯣꯝ ꯁꯥꯏꯠꯇꯗꯤ꯫ ꯑꯗꯨꯗꯤ ꯃꯌꯥꯝ ꯂꯣꯏꯁꯤꯜꯂꯒꯦꯀꯣ, ꯇꯦꯟꯇꯛꯅ ꯑꯗꯨꯝ ꯁꯨꯝ ꯃꯌꯥꯝꯗ ꯑꯩ ꯁꯨꯝ ꯆꯪꯉꯝꯕꯁꯤꯗ ꯃꯌꯥꯝ ꯄꯨꯟꯅ ꯌꯦꯡꯃꯤꯟꯅꯁꯦꯅ ꯎꯠꯂꯝꯕꯅꯦ꯫ ꯇꯦꯔꯥ ꯕꯖꯥꯔꯗꯅꯦ, ꯍꯦꯛ ꯇꯦꯔꯥ ꯕꯖꯥꯔ, ꯀꯩꯅꯣꯗꯨꯗ, ꯄꯨꯈ꯭ꯔꯤ ꯃꯄꯥꯟ ꯂꯩꯕꯗꯣ, ꯁꯌꯥꯡ ꯐꯥꯎꯖꯟꯕ ꯌꯥꯕ ꯂꯝꯕꯤꯗꯣ, ꯑꯗꯨꯒꯤꯗꯨꯗ, ꯑꯗꯨꯏ ꯃꯆꯤꯟꯗꯨꯗ ꯑꯗꯨꯝ ꯂꯩꯔꯦꯀꯣ ꯃꯌꯥꯝ꯫ ꯕꯥꯏ꯫ ꯂꯥꯁꯇ ꯁꯤꯔꯥ? ꯄꯥꯜꯂꯤꯅꯦ ꯑꯉꯥꯡꯁꯤꯗ꯫ ꯑꯃ ꯋꯥꯠꯍꯧꯔꯦꯀꯣ꯫ ꯄꯨꯂꯞ ꯍꯥꯞꯄꯛꯑꯒ꯫ ꯂꯩꯇ꯭ꯔꯦꯌꯦ꯫ ꯏꯊꯛꯇ ꯇꯣꯡꯕꯤ ꯂꯩꯇ꯭ꯔꯦꯌꯦ꯫ ꯆꯟꯗ꯭ꯔꯦ꯫ ꯍꯥꯎꯗꯧ ꯃꯥꯟꯕ꯭ꯔꯥ ꯃꯌꯥꯝ? ꯑꯥꯏꯁ ꯀ꯭ꯔꯤꯝ ꯆꯥꯖꯔꯛꯀꯦꯀꯣ ꯑꯩꯁꯨ꯫ ꯈꯔ ꯏꯪꯕ꯭ꯔꯥ ꯌꯦꯡꯒꯦ꯫ ꯍꯥꯎꯋꯦ꯫ ꯑꯥꯏꯁ ꯀ꯭ꯔꯤꯝ ꯑꯃ ꯆꯥꯁꯜꯂꯨꯕꯗꯒꯤ ꯃꯌꯥꯝ ꯈꯪ ꯏꯪꯊꯈ꯭ꯔꯦ꯫ ꯃꯐꯝꯁꯦ ꯄꯨꯈ꯭ꯔꯤ ꯃꯄꯥꯟꯒ ꯑꯣꯏꯕꯒ ꯅꯨꯡꯁꯤꯠ ꯑꯏꯪꯕꯁꯨ ꯌꯥꯝ ꯐꯖꯅ ꯁꯤꯠꯂꯤꯀꯣ꯫ ꯑꯗꯨꯅ ꯆꯥꯛꯆꯥ ꯇꯣꯛꯑꯒ ꯑꯍꯟꯁꯤꯡꯅ ꯑꯉꯥꯡꯒ ꯄꯨꯊꯣꯛꯑꯒꯀꯣ, ꯋꯥꯀꯤꯡ ꯑꯣꯏꯅ ꯉꯥꯏꯍꯥꯛ ꯄꯣꯊꯥꯕꯒꯤ ꯃꯤ ꯃꯌꯥꯝ ꯂꯥꯛꯅꯩꯀꯣ꯫